ว้าวوخلقي حورك فموي بنا ฮัลโหลแมวgood morning แมว ngasi di yang ngale ngasi se pung taruk makai tatari ba ko ado ai jam law nangang ba ja de ba akoi tummi ba koi pawai aduna ngasi se ai mem ai poloi shoot ama chatori mi ba ko ai oi di han mani ba si se ado poloi shoot chat do ai akoi gi angang sing lala da gi ne ꯑꯩꯈꯣꯏꯅꯗꯤ ꯁꯅꯥꯃꯣꯅꯤ ꯍꯥꯏꯔꯒ ꯁꯨꯝ ꯈꯪꯅꯩ ꯑꯩꯈꯣꯏꯒ ꯁꯨꯝ ꯁ꯭ꯀꯨꯜꯁꯨ ꯄꯨꯟꯅ ꯇꯝꯃꯤꯟꯅꯔꯦ ꯑꯩꯈꯣꯏꯗꯗꯤ ꯑꯃ ꯑꯅꯤ ꯃꯈꯥꯅꯦꯕ ꯑꯗꯣ ꯃꯥꯁꯦ ꯃꯃꯥꯡ ꯆꯍꯤꯗ ꯑꯩ ꯄꯥꯎ ꯇꯥꯏꯌꯦꯕ ꯃꯥꯁꯦ ꯃꯅꯤꯄꯨꯔꯗꯒꯤ ꯇꯝꯃꯨꯅ ꯁꯨꯃꯥꯏꯅ ꯍꯜꯂꯛꯑꯦ ꯈꯣꯠꯂꯦꯅ ꯑꯗꯣ ꯑꯩ ꯇꯝꯗꯅꯗꯤ ꯐꯖꯅꯗꯤ ꯎꯗ꯭ꯔꯤꯗꯣ ꯌꯥꯝ ꯐꯖꯩꯗꯤ ꯍꯥꯏꯅ ꯇꯥꯏ ꯃꯥ ꯐꯖꯅꯁꯨ ꯍꯩꯔꯦ ꯄꯣꯠꯂꯣꯏ ꯇꯨꯕꯁꯨ ꯃꯥ ꯃꯁꯥꯅ ꯂꯣꯏ ꯇꯨꯖꯩ ꯑꯗꯣ ꯉꯁꯤꯁꯦ ꯑꯩ ꯀꯔꯤꯝꯗꯨꯅ ꯀꯔꯤꯝ ꯀꯦꯗ꯭ꯔꯦ ꯍꯥꯏꯕꯀꯣ ꯀꯦꯁꯨ ꯀꯦꯗꯦ ꯀꯩꯁꯨꯝꯁꯨ ꯀꯦꯅꯤꯡꯉꯥꯏꯁꯨ ꯂꯩꯇꯦ ꯑꯗꯨꯅ ꯑꯥꯗ ꯆꯠꯂꯒ ꯃꯥꯅ ꯀꯦꯕꯩ ꯀꯦꯕꯤꯗ꯭ꯔꯣꯕꯅꯤꯅ ꯑꯩ ꯀꯔꯤꯝ ꯀꯦꯗ꯭ꯔꯦ ꯑꯗꯨꯒ ꯑꯩꯈꯣꯏꯅ ꯀꯩꯅꯣ ꯁꯨꯠ ꯇꯧꯗꯣꯏ ꯃꯐꯝ ꯂꯣꯀꯦꯁꯟꯁꯦ ꯑꯁꯤꯅ ꯈꯣꯏꯔꯦꯟꯗꯅꯤ ꯍꯥꯏꯌꯦꯕ ꯑꯗꯣ ꯑꯩꯒꯤꯁꯨ ꯑꯍꯥꯟꯕ ꯑꯣꯏꯗꯣꯏꯅꯤ ꯈꯣꯏꯔꯦꯟꯁꯦ ꯑꯗꯣ ꯑꯩ ꯍꯥꯏꯗꯤ ꯌꯥꯝ ꯂꯥꯎꯅ ꯉꯥꯡꯕ ꯌꯥꯗ꯭ꯔꯦꯕ ꯑꯗꯨꯅ ꯑꯩ ꯍꯣꯔꯦꯟ ꯃꯥꯒꯤ ꯖꯍꯥ ꯑꯃ ꯃꯥꯅ ꯖꯍꯥ ꯀꯦꯕ ꯈꯣꯠꯄ ꯀꯩꯀꯥ ꯖꯍꯥ ꯇꯧꯕꯗꯣ ꯑꯩ ꯃꯌꯥꯝꯗꯣ ꯁꯤꯌꯔ ꯇꯧꯖꯔꯛꯀꯦ ꯐꯖꯩ ꯐꯖꯗꯦꯁꯨ ꯍꯥꯏꯕꯤꯔꯣ ꯑꯗꯣ ꯍꯧꯖꯤꯛꯀꯤꯗꯤ ꯑꯩ ꯊꯣꯛꯑꯒꯦꯕꯀꯣ ꯑꯩꯈꯣꯏ ꯄꯥꯎꯂꯦꯟꯁꯨ ꯂꯧꯕ ꯂꯥꯛꯑꯦꯕꯀꯣ ꯃꯌꯥꯝ ꯑꯩ ꯐꯖꯅꯁꯨ ꯇꯧꯕ ꯑꯣꯏꯕ ꯉꯝꯖꯔꯒꯦ ꯑꯩ ꯈꯜꯂꯦ ꯑꯍꯥꯟꯕꯁꯨ ꯑꯣꯏꯕꯅꯤꯅꯀꯣ ꯍꯤꯔꯣꯏꯟꯗꯅꯤꯁꯦ ꯌꯦꯡꯒꯦꯗꯅ ꯑꯗꯣ ꯃꯁꯛ ꯆꯞ ꯃꯥꯟꯅꯩꯅꯦ ꯀꯔꯝꯕꯅꯣ ꯈꯪꯅ ꯍꯌꯦꯡ ꯈꯪꯉꯔꯣꯏ ꯃꯨꯟꯅ ꯌꯦꯡꯉꯤ ꯃꯥ ꯑꯩ ꯑꯃꯨꯛ ꯎꯗ꯭ꯔꯤꯕꯅ ꯀꯩ ꯃꯃꯤꯡ ꯀꯧꯒꯦ ꯑꯌꯥ ꯖꯥꯗꯤꯅꯦ ꯁꯤꯗꯤ ꯖꯥꯗꯤꯅꯦꯅꯤ ꯃꯥ ꯍꯦꯜꯂꯣ ꯇꯧꯔꯣ ꯐꯣꯟ ꯌꯦꯡꯕ ꯍꯩꯔꯕꯣ ꯍꯩꯔꯝꯃꯅꯤ ꯑꯗꯨꯗꯤ ꯍꯧꯖꯤꯛꯀꯥꯟ ꯑꯉꯥꯡꯅꯤꯗꯅꯀꯣ ꯃꯌꯥꯝ ꯄꯥꯎꯂꯦꯟꯁꯦ ꯉꯁꯤꯁꯨ ꯑꯩ ꯂꯧꯕ ꯂꯥꯛꯏꯅꯤ ꯅꯨꯡꯁꯤꯗ꯭ꯔꯁꯤ ꯌꯦꯡꯉꯣ ꯃꯥ ꯍꯥꯏꯕ ꯃꯥ ꯁꯥꯏꯀꯜꯁꯤꯒ ꯀꯥꯞꯄꯛꯀꯅꯨ ꯍꯥꯏꯌꯦ ꯑꯩꯅ ꯀꯩ ꯀꯥꯞꯄꯣꯏꯗꯣꯏꯅꯣ ꯍꯥꯏꯅ ꯍꯧꯖꯤꯛꯇꯤ ꯉꯜꯂꯤꯗꯅꯀꯣ ꯑꯗꯨ ꯑꯩ ꯈꯪꯗꯦ ꯑꯩ ꯁꯨꯝꯅꯦ ꯏꯁꯥ ꯍꯦꯕꯤꯠ ꯑꯃ ꯑꯣꯏꯔꯦꯕ ꯑꯩꯅ ꯁꯨꯝ ꯍꯥꯟꯅ ꯆꯟꯕꯤ ꯂꯩꯉꯩꯗ ꯆꯟꯕꯤ ꯃꯇꯦꯝ ꯊꯣꯔꯣ ꯑꯩ ꯂꯥꯛꯑꯦ ꯍꯥꯏꯕꯗꯣ ꯅꯠꯇ꯭ꯔ ꯑꯩꯈꯣꯏ ꯃꯥꯅ ꯊꯤꯜꯂꯤꯕ ꯑꯗꯣ ꯍꯧꯖꯤꯛ ꯃꯤ ꯂꯩꯇꯦꯗꯅ ꯑꯗꯨꯅ ꯖꯦꯔꯤꯅ ꯄꯥꯈꯪ ꯐꯥꯔꯦꯗꯅ ꯄꯥꯈꯪ ꯃꯄꯤ ꯑꯣꯏꯔꯕꯅꯤꯅ ꯄꯥꯎꯂꯦꯟꯅ ꯑꯣꯏꯌꯦꯕ ꯑꯗꯨꯗꯣ ꯃꯌꯥꯝ ꯑꯩ ꯊꯣꯡ ꯌꯧꯔꯛꯑꯦꯕꯀꯣ ꯑꯗꯣ ꯃꯣꯏꯗꯤ ꯂꯥꯛꯇ꯭ꯔꯤ ꯃꯣꯏ ꯂꯥꯛꯄ ꯉꯥꯏꯔꯒꯦ ꯑꯩꯈꯣꯏ ꯄꯥꯔꯇꯤ ꯂꯥꯛꯑꯦ ꯑꯩꯉꯣꯟꯗ ꯗꯨꯛꯆꯥꯡ ꯀꯨꯏꯅ ꯉꯥꯏꯍꯜꯂꯤ ꯀꯩꯒꯤ ꯆꯠꯂꯣꯀꯣ ꯅꯦꯅꯦꯁꯨ ꯆꯥꯎꯏꯔꯣ ꯑꯩꯈꯣꯏ ꯍꯧꯖꯤꯛ ꯈꯣꯔꯦꯟ ꯌꯧꯔꯦ ꯌꯥꯝ ꯅꯛꯑꯦ ꯅꯠꯇ꯭ꯔꯥꯀꯣ ꯑꯦ ꯍꯩꯅꯤꯡꯒ ꯄꯨꯔꯛꯏꯅꯦ ꯅꯣꯏ ꯁꯤ ꯍꯩꯅꯤꯡꯁꯦ ꯃꯨꯜꯂ ꯍꯥꯎꯕꯅꯤ ꯁꯤꯒꯅꯤ ꯑꯩꯈꯣই ꯂꯥꯛꯏꯁꯦ ꯀꯅꯥ ꯌꯨꯝꯅꯣ ꯈꯪꯗꯦ ꯁꯤꯒꯅꯤ ꯑꯩꯈꯣꯏꯁꯦ ꯁꯤꯅ ꯄꯠꯃꯤꯅꯤ ꯑꯩ ꯉꯁꯤꯗ ꯈꯪꯅꯔꯤ ꯅꯪ ꯁꯅꯥꯁꯤꯡꯉꯥꯏꯔꯣ ꯁꯅꯥꯁꯤꯡꯉꯥꯏ ꯂꯩꯕꯅꯤ ꯌꯥꯍꯧꯔꯤꯕꯣ ꯀꯃꯥꯏꯅ ꯇꯧꯏ ꯑꯁꯤꯗꯩ ꯊꯣꯔꯛꯄꯁꯦ ꯁꯥꯏꯅ ꯃꯌꯥꯝ ꯑꯩ ꯍꯥꯟꯅ ꯀꯦꯕ ꯍꯧꯖꯔꯒꯦ ꯑꯗꯨꯒ ꯃꯌꯥꯝ ꯁꯅꯥꯃꯣꯅꯤ ꯍꯥꯏꯅ ꯑꯩꯈꯣꯏꯅꯗꯤ ꯁꯨꯝ ꯈꯪꯅꯩ ꯑꯗꯨꯒ ꯃꯥꯒꯤ ꯏꯟꯁꯇꯥꯗ ꯃꯥꯒꯤ ꯀꯥꯡꯉꯕꯝ ꯂꯛꯁꯃꯤ ꯍꯥꯏꯅ ꯂꯩꯕꯅꯤ ꯃꯌꯥꯝ ꯑꯩ ꯏꯁꯀ꯭ꯔꯤꯟꯗ ꯊꯣꯛꯆꯍꯜꯂꯝꯃꯒꯦ ꯑꯗꯨꯒ ꯌꯥꯝ ꯅꯨꯡꯉꯥꯏꯕ ꯑꯃꯅ ꯑꯩꯈꯣꯏꯅ ꯁꯦꯠꯇꯣꯔꯤꯕ ꯄꯣꯠꯂꯣꯏ ꯄꯨꯝꯅꯃꯛ ꯃꯥ ꯃꯁꯥꯅ ꯇꯨꯖꯕ ꯉꯥꯛꯇꯅꯤ ꯃꯥ ꯄꯣꯠꯂꯣꯏ ꯇꯨꯕ ꯂꯣꯏꯅ ꯃꯥ ꯍꯩ ꯑꯗꯨꯒ ꯃꯌꯥꯝ ꯑꯄꯥꯝꯕ ꯂꯩꯔꯒꯁꯨ ꯄꯣꯠꯂꯣꯏ ꯇꯨꯍꯟꯕꯤꯕ ꯌꯥꯒꯅꯤ ꯑꯗꯨꯒ ꯌꯥꯝ ꯊꯨꯅ ꯑꯣꯔꯗꯔ ꯇꯧꯁꯟꯕꯤꯔꯣ ꯂꯤꯡꯛꯇ ꯃꯥꯒꯤ ꯐꯣꯟ ꯅꯝꯕꯔ ꯍꯥꯞꯆꯔꯝꯒꯦ ꯗꯤꯁꯀ꯭ꯔꯤꯞꯁꯟ ꯂꯤꯡꯛꯗ
ꯃꯌꯥꯝ ꯅꯨꯡꯁꯥ ꯁꯥꯊꯤꯅ ꯁꯥꯏ ꯅꯨꯃꯤꯠꯁꯦ ꯑꯗꯨꯅ ꯚꯤꯗꯤꯑꯣꯁꯦ ꯑꯩ ꯐꯨꯜ ꯄꯨꯔꯥ ꯂꯧꯕ ꯉꯝꯍꯧꯗ꯭ꯔꯦ ꯑꯩ ꯑꯗꯨꯝ ꯁꯝꯂꯞꯅꯅꯦꯀꯣ ꯃꯌꯥꯝꯗ ꯁꯨꯝ ꯎꯠꯆꯔꯛꯑꯒꯦꯀꯣ ꯁꯦꯝ ꯁꯥꯕ ꯂꯣꯏꯁꯜꯂꯦ ꯀꯦꯕꯇ ꯉꯥꯏꯔꯦ ꯑꯩꯈꯣꯏ ꯄꯨꯡꯂꯣꯏ ꯂꯣꯏꯗ꯭ꯔꯤꯁꯦ ꯁꯤ ꯇꯥꯗꯣꯁꯦ ꯑꯩꯈꯣꯏꯒ ꯂꯥꯛꯃꯤꯟꯅꯔꯤꯅꯤ ꯆꯥꯛ ꯂꯥꯝꯃꯕꯣ ꯇꯥꯗꯣ ꯑꯗꯣ ꯂꯂꯥꯒꯤꯅꯦꯕ ꯅꯠꯇ꯭ꯔꯥ ꯑꯩ ꯎꯗ꯭ꯔꯤ ꯑꯃꯨꯛ ꯂꯂꯥ ꯀꯥꯏ ꯋꯥꯏꯒꯤ ꯑꯣ ꯑꯣ ꯃꯊꯪꯗꯩ ꯈꯪꯉꯅꯤ ꯃꯊꯪ ꯎꯔꯗꯤ ꯈꯪꯉꯅꯤ ꯁꯣꯝꯗꯁꯨ ꯀꯟꯅ ꯗꯦꯀꯣꯔꯦꯇꯔꯁꯦ ꯌꯥꯝ ꯋꯥꯅ ꯍꯣꯠꯅꯖꯔꯤ ꯂꯣꯏꯁꯜꯂꯦꯗ ꯁꯤ ꯑꯩꯈꯣꯏ ꯍꯧꯖꯤꯛ ꯂꯥꯏ ꯈꯨꯔꯨꯝꯕꯒꯤ ꯇꯧꯔꯦ ꯌꯥꯝ ꯐꯖꯅ ꯆꯥꯛꯈ꯭ꯔꯦ ꯑꯣ ꯍꯥꯏ ꯃꯤꯡꯗꯤ ꯇꯥꯔꯦꯕꯀꯣ ꯁꯛꯇꯤ ꯎꯗ꯭ꯔꯤ ꯉꯁꯤ ꯑꯍꯥꯟꯕ ꯎꯅꯔꯦ ꯑꯩ ꯐꯣꯟ ꯇꯧꯔꯛꯄꯅꯦꯕ ꯀꯂꯔ ꯑꯅꯤ ꯈꯛꯇꯪ ꯄꯨꯔꯦ ꯄꯨꯟꯁꯤꯒꯤ ꯅꯠꯇ꯭ꯔꯤ ꯋꯥꯎ ꯑꯣꯔꯤꯖꯤꯅꯦꯜ ꯂꯩꯒ ꯄꯨꯂꯥꯛꯑꯦ ꯑꯃꯨꯛꯇꯪ ꯌꯥꯝ ꯐꯖꯩꯌꯦ ꯐꯖꯔꯦ ꯁꯤꯝꯗꯤ ꯍꯥꯞꯆꯜꯂꯒꯦ ꯍꯧꯖꯤꯛꯀꯤ ꯍꯥꯞꯆꯜꯂꯒꯦ ꯀꯩꯅꯣ ꯑꯍꯥꯎꯕ ꯊꯨꯝꯖꯥꯡ ꯄꯣꯔꯦ ꯀꯥꯏꯅꯣ ꯅꯪ ꯀꯦꯔꯣ ꯑꯩ ꯍꯧꯖꯤꯛ ꯆꯥꯔꯒꯦ ꯐꯖꯅ ꯆꯥꯊꯒꯦꯀꯣ ꯑꯩ ꯑꯣ ꯏꯆꯦꯒꯤꯅ ꯄꯅꯤꯔ ꯋꯥꯎ ꯍꯥꯎꯅꯤꯍꯦ ꯁꯤ ꯆꯥ ꯂꯣꯏꯔꯛꯄꯗ ꯄꯣꯂꯣꯏ ꯄꯦꯇꯤ ꯐꯥꯖꯥꯗꯕ꯭ꯔꯥ ꯀꯩꯅꯣ ꯑꯩ ꯄꯅꯤꯔ ꯄꯥꯝꯗꯦ ꯑꯩ ꯄꯅꯤꯔ ꯆꯥꯗꯦꯕ 이제 자르게 이쁘니까네. 이제 하오니에 이제 자타르게 모록수 자오리.
이네 물어보지요. 물어보려게. 하이도에 하이도가 반찬은 짜라게. 짜봐 로이라 올라게. Joy jainara aigi shamnam shina aigi mai thong she khum jaba Joy jainara aigi shamnam shina aigi mai thong she khum jaba Ti kai nong shi ya na na प्रेम से दी खांगे को आई सुम अखोई जारी बोंद लाक पुदने सुम मादी थेंगने
ꯅꯣꯕꯥꯏꯅꯤꯗꯤ ꯑꯩ ꯎꯗꯤ ꯎꯔꯦ ꯚꯤꯗꯤꯑꯣꯗ ꯑꯗꯣ ꯑꯩ ꯉꯁꯤꯗ ꯀꯩꯅꯣ ꯈꯪꯅꯔꯤꯁꯤꯅꯤ ꯃꯝꯃꯦ ꯁꯤꯁꯦ ꯃꯌꯥꯝ ꯅꯨꯡꯁꯥꯅ ꯑꯃ ꯁꯥꯔꯤꯕ ꯑꯗꯨꯒ ꯁꯨꯔꯒ ꯅꯤꯀꯦꯟꯒ ꯄ꯭ꯔꯦꯝꯒ ꯁꯤꯇꯜꯒ ꯃꯣꯏꯅ ꯍꯥꯏꯗꯤ ꯚꯤꯗꯤꯑꯣ ꯈꯪꯗꯦ ꯐꯣꯇꯣ ꯈꯪꯗꯦ ꯌꯥꯝ ꯊꯤꯅ ꯐꯖꯅꯕ ꯃꯣꯏꯅ ꯌꯥम ꯋꯥꯅ ꯑꯩꯉꯣꯟꯗ ꯇꯥꯛꯄꯤꯅ ꯍꯩꯇꯕꯁꯤꯡꯗꯣ ꯍꯥꯏꯔꯒ ꯃꯆꯦꯁꯦ ꯑꯃꯨꯛ ꯍꯦꯟꯅ ꯐꯖꯊꯣꯛꯍꯟꯅꯕꯒꯤꯗꯃꯛꯇ ꯌꯥꯝ ꯋꯥꯅ ꯃꯣꯏꯅ ꯍꯣꯠꯅꯔꯤꯁꯦ ꯌꯥꯝ ꯅꯨꯡꯁꯤꯌꯦ ꯃꯌꯥꯝ ꯑꯩꯈꯣꯏꯅ ꯄꯣꯂꯣꯏ ꯁꯨꯠ ꯇꯧꯕ ꯅꯨꯃꯤꯠꯁꯦ ꯌꯥꯝ ꯁꯥꯊꯤꯅ ꯁꯥꯕ ꯍꯥꯏꯕꯗꯨꯅ ꯄꯣꯂꯣꯏ ꯁꯦꯠꯄ ꯈꯪꯗꯦ ꯑꯃꯁꯦ ꯑꯩꯈꯣꯏꯒꯤ ꯑꯩ ꯚꯤꯗꯤꯑꯣꯁꯨ ꯁꯨꯝ ꯈꯔ ꯑꯩꯅ ꯅꯝꯖꯍꯧꯕ ꯑꯁꯤꯗꯅꯦꯕꯀꯣ ꯑꯗꯨꯒ ꯑꯩ ꯑꯍꯥꯟꯕꯒꯤ ꯐꯤꯗꯨꯞ ꯏꯟꯗ꯭ꯔꯤꯉꯩꯒꯤ ꯐꯣꯇꯣ ꯁꯨꯠꯁꯦ ꯈꯔ ꯇꯧꯕ ꯂꯣꯏꯅ ꯍꯧꯖꯤꯛꯅ ꯑꯃꯨꯛ ꯑꯩꯈꯣꯏꯒꯤ ꯅꯥꯀꯜ ꯑꯃ ꯏꯜꯂꯒ ꯅꯥꯀꯜ ꯑꯃ ꯄꯥꯏꯔꯒ ꯁꯨꯠ ꯇꯧꯕꯒꯤꯅꯦ ꯍꯥꯏꯅ ꯑꯃꯨꯛ ꯁꯦꯠꯆꯟꯕꯅꯦꯕꯀꯣ ꯑꯗꯣ ꯉꯁꯤ ꯁꯦꯠꯆꯟꯕꯁꯦ ꯂꯣꯏꯔꯒ ꯑꯃꯨꯛ ꯄꯨꯔꯥ ꯐꯨꯜ ꯑꯣꯏꯅ ꯏꯜꯂꯒ ꯑꯣꯏꯅ ꯀꯥꯕꯁꯤ ꯑꯗꯨꯅ ꯐꯖꯔꯅꯤ ꯍꯥꯏꯅ ꯑꯗꯨꯗꯒꯤ ꯄꯨꯔꯥ ꯑꯁꯤꯁꯦ ꯂꯧꯊꯣꯛꯑꯒ ꯑꯃꯨꯛ ꯄꯨꯔꯥ ꯐꯨꯜ ꯑꯣꯏꯅꯅꯦ ꯐꯖꯅ ꯇꯧꯅ ꯏꯜꯂꯒ ꯑꯗꯨꯗꯒꯤ ꯑꯣꯏꯅ ꯁꯨꯠ ꯇꯧꯔꯦ ꯑꯗꯨꯒ ꯁꯅꯥꯃꯣꯅꯤꯁꯦ ꯑꯩꯁꯦ ꯐꯖꯅꯕ ꯍꯣꯠꯅꯕꯗ ꯃꯥꯁꯨ ꯌꯥꯝ ꯋꯥꯔꯦ ꯑꯗꯨꯒꯤ ꯌꯥꯝꯁꯨ ꯐꯖꯍꯔꯦ ꯉꯁꯤ ꯅꯨꯃꯤꯠꯁꯦ ꯑꯗꯣ ꯁꯅꯥꯃꯣꯅꯤꯁꯦ ꯌꯥꯝ ꯐꯖꯅꯁꯨ ꯍꯩꯔꯦ ꯃꯌꯥꯝꯅ ꯌꯥꯝ ꯊꯨꯅ ꯃꯥꯒꯤ ꯀꯟꯇꯦꯛ ꯅꯝꯕꯔ ꯍꯥꯞꯆꯔꯝꯒꯦ ꯌꯥꯝ थुना ऑर्डर लौसनबी हौजꯤꯛꯇꯤ ꯂꯨꯍꯣꯡ ꯄꯟꯊꯥꯁꯨ ꯌꯧꯁꯜꯂꯛꯑꯕꯅꯤना ꯑꯁꯤꯒꯨꯝꯕ ꯐꯖꯕ ꯆꯥꯟꯁꯁꯦ ꯃꯌꯥꯝ ꯇꯣꯏꯅ ꯐꯪꯉꯣꯏ ꯑꯗꯨꯅ ꯌꯥꯝ ꯊꯨꯅ ꯀꯟꯇꯦꯛ ꯇꯧꯁꯟꯕꯤꯌꯨ ꯑꯀꯨꯞꯄ ꯃꯔꯣꯟꯗꯣ ꯀꯟꯇꯦꯛ ꯇꯧꯅꯔꯒ ꯐꯖꯅ ꯄꯥꯎ ꯐꯥꯎꯅꯕꯤꯔꯒ ꯁꯨꯝ ꯈꯪꯒꯅꯤ ꯃꯌꯥꯝꯅ ꯚꯤꯗꯤꯑꯣꯁꯦ ꯌꯦꯡꯕꯤꯔ ꯃꯇꯨꯡꯗ ꯐꯖꯩ ꯐꯖꯗꯦ ꯍꯩꯕ ꯍꯩꯇꯕꯁꯨ ꯀꯃꯦꯟꯇ ꯁꯨꯝ ꯍꯥꯏꯕꯤꯔꯛꯑꯣ ꯃꯌꯥꯝ ꯑꯩꯒꯤꯁꯨ ꯑꯍꯥꯟꯕ ꯑꯣꯏꯕꯅꯤꯅ ꯁꯣꯏꯔꯣꯏ ꯍꯥꯏꯕ ꯂꯩꯇꯦꯀꯣ ꯑꯗꯨ ꯃꯌꯥꯝꯅ ꯉꯥꯛꯄꯤꯒꯅꯤ ꯈꯜꯂꯤ नंगी नुशीगी वाखलदा आंगावबेगुमना ओइरे ऐसे नंगु नुशीरुबै मरमसे यौने जेलोंगी मिसे जे कुट पे हेली जौब्रा अयुक्ते हाबा कुदो दरि हौजी अखोइना सि कनो तौजे खतंग हाथु ओइरबनिने अखोइ दुम सनजल्लेबा जांगना तौना कनो आदि सना तारे हौजी पुंग क्या तारे पुंग तरुक तारबने था पुंग तरुक तारे अदुगा अैगी मतुंदा अमसु तौगदा वालेबको अदुना अैसे फट तौसल्लेबा अखोइसे पुंग 10 दा थुंगे पुंग 10 दगी केना लेरकपसे अै हौजी माइने माइसे लोरे खुजिनजु नाकल अमा नांथोखरेबा गमदो जादना सुम ओहेले खुंजन खजन सुम तौरेबा फजै फजदे हाइबिरमु मयाम नोइना हान हायरकदमिदो फजै आइना